ꯕꯪꯀꯔꯅꯤ꯫ ꯕꯪꯀꯔ ꯂꯩꯔꯦ ꯁꯤꯗ꯫ ꯁ꯭ꯋꯥꯏꯁꯦ ꯃꯩ ꯆꯥꯛꯂꯛꯑꯦ꯫ ꯑꯩꯈꯣꯏ ꯀꯣꯕ꯭ꯔꯥꯒꯤ ꯏꯆꯤꯟ ꯏꯅꯥꯎ ꯃꯅꯨꯡꯁꯨ ꯂꯩꯈ꯭ꯔꯦ, ꯁ꯭ꯋꯥꯏꯗꯁꯨ ꯂꯩꯔꯤ꯫ ꯍꯣꯏ꯫ ꯁꯣꯝꯗ ꯅꯠꯇ꯭ꯔꯕ ꯀꯨꯀꯤ ꯕꯪꯀꯔ ꯂꯩꯌꯦꯕ ꯁꯤꯗ꯫ ꯁꯣꯝ ꯂꯩꯔꯦ꯫ ꯃꯩꯁꯦ ꯆꯥꯛꯏ ꯃꯩꯈꯨ ꯈꯨꯔꯤꯁꯤꯡꯁꯦ꯫ ꯁꯤꯒꯤꯔꯣ? ꯃꯩꯈꯨ ꯈꯨꯔꯤꯁꯤꯡꯁꯦ꯫ ꯃꯤ ꯈꯔ ꯌꯥꯝ ꯌꯥꯎꯔꯤꯅꯦ꯫ ꯉꯁꯤ ꯑꯁꯤ ꯁꯅꯥꯁꯥꯕꯤ ꯁꯥꯗꯤꯈꯣꯡ ꯃꯥꯡꯗ ꯀꯨꯀꯤ ꯃꯤꯂꯤꯇꯦꯟꯁꯤꯡꯅ ꯑꯩꯈꯣꯏꯒꯤ ꯆꯤꯡꯗꯒꯤ ꯂꯥꯡꯑꯣꯏ ꯊꯥꯔꯛꯇꯨꯅ ꯍꯧꯖꯤꯛ ꯀꯟꯕꯒꯤ ꯃꯑꯣꯡꯅꯤ ꯍꯧꯖꯤꯛ ꯀꯟꯅ ꯆꯠꯊꯔꯤꯕ ꯑꯁꯤ꯫ ꯑꯔꯥꯝꯕꯥꯏ ꯇꯦꯡꯒꯣꯜ ꯌꯨꯅꯤꯠ 58 ꯀꯣꯕ꯭ꯔꯥꯒꯤ ꯏꯆꯤꯟ ꯏꯅꯥꯎꯁꯤꯡꯒ, ꯇꯦꯡꯒꯣꯜꯂꯣꯏꯁꯤꯡꯒ ꯑꯃꯗꯤ ꯈꯨꯟꯒꯤ ꯈꯨꯟꯖꯥꯁꯤꯡꯒ ꯑꯩꯈꯣꯏ ꯍꯧꯖꯤꯛ ꯀꯟꯕꯒꯤ ꯊꯕꯛꯅꯤ ꯀꯟꯅ ꯆꯠꯊꯔꯤ꯫ ꯀꯨꯀꯤꯁꯤꯡꯅ ꯑꯩꯈꯣꯏ ꯆꯤꯡ ꯂꯣꯝꯗꯩ ꯃꯩ ꯊꯥꯗꯣꯔꯛꯇꯨꯅ ꯇꯝꯄꯥꯛ ꯌꯧꯁꯤꯜꯂꯛꯇꯨꯅ ꯑꯩꯈꯣꯏ ꯆꯥꯛꯂꯛꯄꯅ ꯑꯗꯨꯗꯩ ꯈꯨꯟꯒꯤ ꯈꯨꯟꯖꯥꯁꯤꯡꯒ ꯄꯨꯟꯅ ꯆꯪꯃꯤꯟꯅꯔꯒ ꯑꯔꯥꯝꯕꯥꯏ ꯇꯦꯡꯒꯣꯜ ꯌꯨꯅꯤꯠ 58 ꯀꯣꯕ꯭ꯔꯥꯒꯤ ꯇꯤꯝꯒ ꯄꯨꯟꯅ ꯆꯪꯃꯤꯟꯅꯔꯒ ꯀꯟꯕꯒꯤ ꯊꯧꯔꯝꯅꯤ꯫ ꯑꯥꯗ ꯎꯔꯤꯕꯁꯤꯅ ꯕꯪꯀꯔꯅꯤ꯫ ꯑꯩꯈꯣꯏ ꯀꯣꯕ꯭ꯔꯥꯒꯤ ꯏꯆꯤꯟ ꯏꯅꯥꯎ ꯕꯪꯀꯔꯒꯗꯤ ꯑꯗꯨꯝ ꯅꯛꯅꯔꯦ ꯑꯩꯈꯣꯏ ꯂꯩꯔꯤꯁꯦ꯫ ꯃꯣꯏꯒ ꯑꯗꯨꯝ ꯊꯥꯔꯛꯏꯁꯤꯒ ꯑꯗꯨꯝ ꯑꯗꯨꯛꯀꯤ ꯃꯇꯤꯛ ꯅꯛꯅꯔꯦ꯫ ꯑꯗꯣ ꯍꯧꯖꯤꯛ ꯑꯗꯨꯝ ꯀꯟꯕꯒꯤ ꯑꯗꯨꯝ ꯆꯠꯊꯔꯤ꯫ ꯍꯧꯖꯤꯛ ꯀꯜꯍꯧꯗꯕ ꯇꯥꯔꯒꯗꯤ ꯐꯥꯌꯔ ꯕ꯭ꯔꯤꯒꯦꯗꯀꯤ ꯇꯤꯝꯁꯨ ꯑꯗꯨꯝ ꯂꯥꯛꯏ꯫